ꯂꯥꯟꯁꯦ ꯀꯩꯗꯧꯉꯩ ꯂꯣꯏꯒꯗꯧꯔꯤ? ꯃꯅꯤꯄꯨꯔꯗ ꯀꯨꯝꯖꯥ 2023ꯒꯤ ꯃꯦ 3ꯗꯒꯤ ꯊꯣꯔꯛꯂꯤꯕ ꯀꯨꯀꯤ-ꯖꯣ ꯇꯦꯔꯣꯔꯤꯁꯠꯁꯤꯡꯅ ꯃꯤꯇꯩꯗ ꯑꯣꯟꯁꯤꯟꯗꯨꯅ ꯂꯥꯟ ꯍꯧꯔꯛꯇꯨꯅ ꯃꯈꯣꯏꯒꯤ ꯄꯥꯟꯗꯝ ꯑꯃ ꯇꯥꯜꯂꯤ꯫ ꯇꯥꯜꯂꯤꯕ ꯄꯥꯟꯗꯝ ꯑꯁꯤ ꯃꯤꯇꯩ ꯐꯨꯔꯨꯞꯇ ꯇꯥꯟꯕꯒꯤ ꯃꯑꯣꯡꯗ ꯃꯤꯇꯩ ꯍꯥꯠꯄ, ꯃꯤꯇꯩꯒꯤ ꯌꯨꯝ ꯀꯩ ꯃꯩ ꯊꯥꯕꯒꯤ ꯊꯕꯛ ꯀꯨꯀꯤ-ꯖꯣ ꯇꯦꯔꯣꯔꯤꯁꯠꯁꯤꯡꯅ ꯆꯠꯊꯔꯛꯄꯅ ꯃꯤꯇꯩ ꯀꯌꯥ ꯂꯥꯟꯖꯦꯟꯅꯗꯨꯅ ꯔꯤꯂꯤꯐ ꯀꯦꯝꯞ ꯀꯌꯥꯗ ꯆꯪꯖꯐꯝ ꯂꯧꯗꯨꯅ ꯋꯥꯅ ꯄꯨꯟꯁꯤ ꯂꯦꯜꯂꯤ꯫ ꯀꯨꯀꯤꯁꯤꯡꯅ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟ ꯄꯤꯗ꯭ꯔꯤꯕ ꯐꯥꯎꯕ ꯃꯤꯇꯩ ꯐꯥꯒꯅꯤ, ꯃꯤꯇꯩ ꯍꯥꯠꯀꯅꯤ ꯍꯥꯏꯕꯁꯤ ꯀꯨꯀꯤꯁꯤꯡꯅ ꯁꯦꯟꯇꯔ ꯂꯩꯉꯥꯛꯇ ꯇꯥꯜꯂꯤ ꯍꯥꯏꯕꯁꯤ ꯍꯥꯏꯃꯟꯕ ꯊꯣꯛꯂꯣꯏ꯫ ꯀꯔꯤꯅ ꯃꯈꯣꯏꯅ ꯇꯧꯊꯣꯔꯛꯄ ꯊꯧꯑꯣꯡ ꯊꯧꯗꯥ ꯑꯁꯤꯅ ꯇꯥꯛꯏ꯫ ꯃꯅꯤꯄꯨꯔꯗ PR ꯂꯩꯔꯕꯁꯨ PR ꯆꯤꯡꯒꯤ ꯂꯝ ꯀꯨꯀꯤꯁꯤꯡꯅ ꯈꯨꯟꯗꯥꯕ ꯃꯐꯝꯁꯤꯡꯗꯗꯤ ꯆꯠꯅꯗꯕꯒꯤ ꯃꯃꯤ ꯆꯥꯎꯅ ꯇꯥꯏ꯫ ꯀꯨꯀꯤꯁꯤꯡꯅ ꯃꯤꯇꯩ ꯑꯃꯠꯇ ꯅꯦꯁꯅꯦꯜ ꯍꯥꯏꯋꯦ 2ꯗ ꯆꯠꯄ ꯌꯥꯍꯟꯗꯅ ꯊꯝꯂꯤ꯫ ꯑꯗꯨꯃꯛꯄꯨ ꯁꯦꯟꯇꯔ ꯂꯩꯉꯥꯛꯀꯤ ꯍꯣꯝ ꯃꯤꯅꯤꯁꯇ꯭ꯔꯤꯒꯤ ꯃꯥꯏꯀꯩꯗꯒꯤ ꯃꯅꯤꯄꯨꯔꯗ ꯅꯦꯁꯅꯦꯜ ꯍꯥꯏꯋꯦ ꯂꯝꯕꯤ ꯌꯥꯎꯅ ꯂꯝꯕꯤ ꯄꯨꯝꯅꯃꯛ ꯐ꯭ꯔꯤ ꯃꯨꯚꯃꯦꯟꯠ ꯌꯥꯍꯟꯒꯅꯤ ꯍꯥꯏꯗꯨꯅ ꯂꯥꯎꯊꯣꯛꯇꯨꯅ ꯂꯝꯕꯤ ꯆꯠꯄ ꯌꯥꯍꯟꯅꯕ ꯍꯣꯠꯅꯔꯨꯔꯦ꯫ ꯑꯗꯨꯁꯨ ꯀꯨꯀꯤ ꯂꯝꯍꯦꯟ ꯇꯨꯍꯦꯟꯕꯁꯤꯡꯅ ꯊꯤꯡꯕꯗꯒꯤ ꯃꯥꯏ ꯄꯥꯛꯄ ꯉꯝꯈꯤꯗ꯭ꯔꯦ꯫ ꯃꯁꯤ ꯀꯨꯀꯤꯁꯤꯡꯅ ꯁꯦꯟꯇꯔ ꯂꯩꯉꯥꯛꯇ ꯂꯥꯟꯗꯥꯕꯅꯤ ꯍꯥꯏꯅ ꯂꯧꯒꯅꯤ꯫ ꯑꯗꯨꯕꯨ ꯁꯦꯟꯇꯔ ꯂꯩꯉꯥꯛꯀꯤ ꯀꯔꯤ ꯑꯔꯣꯟꯕ ꯑꯦꯖꯦꯟꯗꯥ ꯂꯩꯕꯅꯣ? ꯀꯨꯀꯤꯁꯤꯡꯅ ꯍꯧꯖꯤꯛ ꯐꯥꯎꯕ ꯀꯔꯤꯁꯨ ꯇꯧꯗꯅ ꯂꯩꯔꯤ꯫ ꯄꯨꯝꯅꯃꯛ ꯑꯁꯤꯒꯤ ꯃꯊꯛꯇ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ MLA 60 ꯂꯩꯕꯒꯤ ꯃꯅꯨꯡꯗ MLA 10 ꯀꯨꯀꯤꯅꯤ꯫ ꯀꯨꯀꯤ MLA 10ꯅ ꯃꯅꯤꯄꯨꯔ ꯉꯥꯛꯄꯒꯤ ꯊꯧꯒꯥꯏ ꯄꯤꯔꯕꯁꯨ ꯍꯧꯖꯤꯛ ꯊꯣꯛꯂꯤꯕ ꯂꯥꯟꯁꯤꯗ ꯌꯥꯎꯁꯤꯟꯗꯨꯅ ꯃꯅꯤꯄꯨꯔ ꯊꯨꯒꯥꯏꯅꯕ ꯍꯣꯠꯅꯔꯤꯕ ꯑꯁꯤꯗ ꯌꯥꯝꯅ ꯐꯣꯡꯅ ꯌꯥꯎꯔꯤ꯫ ꯑꯗꯨꯕꯨ ꯃꯈꯣꯏꯅ MLA ꯑꯣꯏꯔꯤꯕ ꯔꯥꯖꯅꯤꯇꯤ ꯗꯜꯁꯤꯡꯗꯒꯤ ꯀꯔꯤꯁꯨ ꯇꯧꯕ ꯉꯝꯗꯅ ꯂꯩꯔꯤ꯫ ꯍꯧꯖꯤꯛ ꯂꯩꯔꯤꯕ ꯃꯑꯣꯡ ꯑꯁꯤꯗꯗꯤ ꯐꯅ ꯌꯥꯝꯅ ꯋꯥꯔꯤ ꯁꯥꯟꯅꯔꯕꯁꯨ ꯂꯥꯟꯁꯤ ꯃꯈꯥ ꯑꯗꯨꯝ ꯆꯠꯊꯗꯨꯅ ꯂꯩꯒꯗ꯭ꯔꯥ ꯈꯜꯂꯤ꯫ ꯃꯁꯤ ꯄꯨꯝꯅꯃꯛꯀꯤ ꯊꯧꯒꯥꯏ ꯁꯦꯟꯇꯔ ꯂꯩꯉꯥꯛꯅ ꯄꯨꯔꯒ ꯚꯥꯞ ꯇꯥꯗꯕ ꯀꯨꯀꯤꯁꯤꯡ ꯚꯥꯞ ꯇꯥꯍꯟꯗꯨꯅ ꯂꯥꯟꯁꯤ ꯂꯣꯏꯁꯤꯟꯅꯕ ꯍꯣꯠꯅꯒꯗꯕꯅꯤ꯫ ꯒꯕꯔꯅꯔꯅ ꯊꯥꯡꯖꯤꯡ ꯆꯤꯡ ꯃꯊꯪ ꯆꯍꯤꯗꯒꯤ ꯁꯣꯏꯗꯅ ꯀꯥꯒꯅꯤ ꯍꯥꯏꯕꯒꯤ ꯊꯥꯖꯕ ꯄꯤꯔꯛꯂꯦ ꯍꯥꯏꯅ ꯂꯥꯏ ꯀꯃꯤꯇꯤꯅ ꯐꯣꯡꯗꯣꯔꯛꯂꯤ꯫ ꯃꯤꯇꯩꯁꯤꯡꯒꯤ ꯈꯨꯟꯊꯣꯛ ꯂꯣꯟꯗꯒꯤ ꯍꯧꯅ ꯑꯔꯨꯕ ꯂꯥꯏꯐꯝꯂꯦꯟ ꯑꯃ ꯑꯣꯏꯗꯨꯅ ꯂꯥꯛꯂꯤꯕ ꯊꯥꯡꯖꯤꯡ ꯆꯤꯡꯗꯣꯜꯗ ꯂꯩꯔꯤꯕ ꯏꯕꯨꯙꯧ ꯊꯥꯡꯖꯤꯡꯕꯨ ꯈꯨꯔꯨꯝꯕ ꯀꯥꯕꯗ ꯀꯨꯀꯤ ꯈꯨꯠꯂꯥꯏ ꯄꯥꯏꯕꯁꯤꯡꯅ ꯊꯤꯡꯕꯗꯒꯤ ꯀꯥꯕ ꯉꯝꯗꯅ ꯂꯩꯔꯤꯕ ꯑꯁꯤ ꯃꯊꯪ ꯆꯍꯤꯗꯒꯤꯗꯤ ꯁꯣꯏꯗꯅ ꯀꯥꯍꯟꯒꯅꯤ ꯍꯥꯏꯅ ꯃꯅꯤꯄꯨꯔ ꯒꯕꯔꯅꯔ ꯑꯖꯌ ꯀꯨꯃꯥꯔ ꯚꯜꯂꯥꯅ ꯊꯥꯖꯕ ꯄꯤꯔꯛꯂꯦ ꯍꯥꯏꯅ ꯊꯥꯡꯖꯤꯡ ꯁꯦꯕꯥ ꯃꯟꯗꯜ ꯀꯃꯤꯇꯤ ꯃꯣꯏꯔꯥꯡꯒꯤ ꯖꯦꯅꯦꯔꯦꯜ ꯁꯦꯀ꯭ꯔꯦꯇꯔꯤ ꯀꯣꯟꯖꯦꯡꯕꯝ ꯁꯤꯇꯜꯖꯤꯠꯅ ꯐꯣꯡꯗꯣꯛꯈ꯭ꯔꯦ꯫ ꯋꯥꯐꯝ ꯑꯁꯤ ꯉꯔꯥꯡ ꯀꯥꯂꯦꯟꯒꯤ ꯍꯨꯝꯅꯤ ꯄꯥꯟꯕ ꯅꯨꯃꯤꯠꯇꯒꯤ ꯍꯧꯔꯒ ꯏꯉꯥꯒꯤ 12ꯅꯤ ꯄꯥꯟꯕ ꯖꯨꯟꯒꯤ ꯇꯥꯡ 8 ꯐꯥꯎꯕ ꯅꯨꯃꯤꯠ 40ꯅꯤ ꯆꯨꯞꯅ ꯆꯠꯊꯒꯗꯕ ꯏꯕꯨꯙꯧ ꯊꯥꯡꯖꯤꯡ ꯍꯔꯥꯎꯕ ꯍꯧꯗꯣꯛꯄꯒꯤ ꯊꯧꯔꯝꯗ ꯄꯥꯎꯆꯦ ꯑꯁꯤꯒꯤ ꯄꯥꯎꯃꯤꯁꯤꯡꯒ ꯍꯛꯊꯦꯡꯅꯅ ꯎꯅꯕꯗ ꯐꯣꯡꯗꯣꯛꯈꯤꯕꯅꯤ꯫ ꯄꯥꯎꯃꯤꯅ ꯍꯪꯕ ꯋꯥꯍꯪꯒꯤ ꯄꯥꯎꯈꯨꯝ ꯄꯤꯔꯗꯨꯅ ꯀꯃꯤꯇꯤꯒꯤ ꯁꯦꯀ꯭ꯔꯦꯇꯔꯤ ꯁꯤꯇꯜꯖꯤꯠꯅ ꯃꯈꯥ ꯇꯥꯅ ꯍꯥꯏ, ꯍꯧꯖꯤꯛ ꯃꯤꯇꯩꯁꯤꯡꯅ ꯊꯥꯡꯖꯤꯡ ꯀꯥꯕ ꯉꯝꯗꯅ ꯂꯩꯔꯤꯕ ꯑꯁꯤꯒꯤ ꯃꯇꯥꯡꯗ ꯃꯣꯏꯔꯥꯡꯒꯤ ꯂꯨꯞ ꯀꯌꯥ ꯑꯃꯅ ꯅꯨꯃꯤꯠ 10ꯅꯤꯔꯣꯝꯒꯤ ꯃꯃꯥꯡꯗ ꯃꯅꯤꯄꯨꯔ ꯒꯕꯔꯅꯔ ꯑꯃꯗꯤ ꯆꯤꯐ ꯁꯦꯀ꯭ꯔꯦꯇꯔꯤ ꯎꯅꯗꯨꯅ ꯃꯤꯇꯩ ꯆꯩꯔꯥꯎꯕ ꯑꯃꯗꯤ ꯒꯧꯔ ꯆꯩꯔꯥꯎꯕꯒꯤ ꯍꯦꯛ ꯊꯪꯅꯕ ꯅꯣꯡꯃꯥꯏꯖꯤꯡ ꯅꯨꯃꯤꯠꯇ ꯊꯥꯡꯖꯤꯡ ꯆꯤꯡ ꯍꯦꯛ ꯍꯦꯛ ꯀꯥꯗꯨꯅ ꯆꯤꯡꯗꯣꯜꯗ ꯂꯩꯔꯤꯕ ꯏꯕꯨꯙꯧꯒꯤ ꯈꯨꯕꯝ ꯈꯨꯔꯨꯝꯗꯨꯅ ꯂꯥꯛꯈꯤꯕ ꯑꯗꯨ ꯏꯔꯥꯡꯁꯤꯅ ꯃꯔꯝ ꯑꯣꯏꯔꯒ ꯈꯨꯔꯨꯝꯕ ꯐꯪꯗꯅ ꯂꯩꯔꯤꯕ ꯑꯁꯤ ꯐꯪꯅꯕ ꯄ꯭ꯔꯣꯇꯦꯛꯁꯟ ꯄꯤꯕꯤꯌꯨ ꯍꯥꯏꯖꯔꯨꯕꯗ ꯊꯥꯡꯖꯤꯡ ꯆꯤꯡ ꯉꯥꯛꯅꯕ ꯑꯥꯔꯃꯤ ꯀꯝꯄꯅꯤ ꯑꯃ ꯊꯝꯂꯒꯅꯤ ꯍꯥꯏꯅ ꯐꯣꯡꯗꯣꯔꯛꯈꯤ꯫ ꯃꯈꯥ ꯇꯥꯅ ꯃꯤꯍꯨꯠꯁꯤꯡꯅ ꯑꯦꯌꯔꯀ꯭ꯔꯥꯐ ꯅꯠꯇ꯭ꯔꯒ ꯑꯥꯔꯠ ꯑꯦꯟ ꯀꯜꯆꯔꯒꯤ ꯃꯈꯥꯗ ꯍꯥꯏ ꯂꯦꯚꯦꯜ ꯄ꯭ꯔꯣꯇꯦꯛꯁꯟ ꯀꯃꯤꯇꯤ ꯑꯃ ꯈꯨꯕꯝꯂꯦꯟ ꯑꯁꯤꯕꯨ ꯉꯥꯛ ꯁꯦꯟꯅꯕ ꯁꯦꯝꯕꯤꯅꯕ ꯍꯥꯏꯖꯕꯗ ꯁꯣꯏꯗꯅ ꯁꯦꯝꯒꯅꯤ ꯍꯥꯏꯅ ꯊꯥꯖꯕ ꯄꯤꯔꯛꯄꯒ ꯂꯣꯏꯅꯅ ꯂꯥꯏꯅꯤꯡ ꯊꯥꯡꯖꯤꯡ ꯆꯤꯡꯗꯣꯜ ꯌꯧꯅ ꯀꯥꯔꯤꯕ ꯂꯝꯕꯤ ꯑꯁꯤ PMGSYꯒꯤ ꯃꯈꯥꯗ ꯑꯐꯕ ꯂꯝꯕꯤ ꯑꯃ ꯑꯣꯏꯅ ꯁꯦꯝꯒꯅꯤ꯫ ꯃꯈꯥ ꯇꯥꯅ ꯃꯤꯍꯨꯠꯁꯤꯡꯅ ꯍꯥꯏꯖꯔꯨꯕꯗ ꯏꯕꯨꯙꯧꯒꯤ ꯊꯥꯡꯖꯤꯡ ꯆꯤꯡꯊꯛꯇ ꯂꯩꯔꯤꯕ ꯈꯨꯕꯝ ꯑꯁꯤꯗ ꯃꯤꯌꯥꯝꯒꯤ ꯊꯨꯡꯐꯝ ꯋꯦꯇꯤꯡ ꯁꯦꯗ ꯑꯃ ꯁꯥꯕꯒ ꯂꯣꯏꯅꯅ ꯈꯨꯕꯝꯂꯦꯟ ꯑꯁꯤꯕꯨ ꯐꯦꯟꯁꯤꯡ ꯇꯧꯒꯅꯤ ꯍꯥꯏꯕꯒꯤ ꯊꯥꯖꯕꯁꯨ ꯒꯕꯔꯅꯔꯅ ꯄꯤꯔꯛꯄꯒ ꯂꯣꯏꯅꯅ ꯃꯊꯪ ꯆꯍꯤꯗꯒꯤ ꯁꯣꯏꯗꯅ ꯊꯥꯡꯖꯤꯡ ꯆꯤꯡ ꯀꯥꯍꯟꯗꯨꯅ ꯏꯕꯨꯙꯧ ꯊꯥꯡꯖꯤꯡ ꯈꯨꯔꯨꯝꯕ ꯐꯪꯍꯟꯒꯅꯤ ꯍꯥꯏꯅ ꯒꯕꯔꯅꯔ ꯑꯖꯌ ꯀꯨꯃꯥꯔ ꯚꯜꯂꯥꯅ ꯊꯥꯖꯕ ꯄꯤꯔꯛꯂꯦ ꯍꯥꯏꯅ ꯐꯣꯡꯗꯣꯔꯛꯂꯤ꯫ ꯃꯤꯌꯥꯝꯅ ꯄꯣꯂꯤꯇꯤꯀꯦꯜ ꯄꯥꯔꯇꯤꯒꯤ ꯂꯨꯆꯤꯡꯕꯁꯤꯡꯗ ꯊꯥꯖꯕ ꯊꯝꯂꯛꯇꯕ꯫ ꯃꯅꯤꯄꯨꯔꯒꯤ ꯃꯤꯌꯥꯝꯅ ꯅꯦꯁꯅꯦꯜ ꯑꯃꯁꯨꯡ ꯔꯤꯖꯅꯦꯜ ꯄꯣꯂꯤꯇꯤꯀꯦꯜ ꯄꯥꯔꯇꯤꯁꯤꯡꯒꯤ ꯂꯨꯆꯤꯡꯕꯁꯤꯡ ꯑꯃꯗꯤ ꯋꯥꯀꯔꯁꯤꯡꯒꯤ ꯃꯔꯛꯇ ꯊꯥꯖꯕ ꯂꯩꯔꯛꯇ꯭ꯔꯤꯕ ꯑꯁꯤ ꯂꯥꯏꯕꯛ ꯊꯤꯕꯅꯤ꯫ ꯄꯣꯂꯤꯇꯤꯀꯦꯜ ꯄꯥꯔꯇꯤ, ꯄꯣꯂꯤꯇꯤꯁꯤꯌꯥꯟꯁꯤꯡ ꯑꯁꯤ ꯂꯩꯉꯥꯛꯂꯣꯟꯒꯤ ꯊꯋꯥꯏ ꯄꯥꯡꯅꯕ ꯂꯩꯔꯤꯕꯅꯤ꯫ ꯃꯈꯣꯏꯁꯤꯡ ꯑꯁꯤꯒꯤ ꯃꯔꯛꯇꯒꯤ ꯂꯩꯉꯥꯛꯂꯣꯟ ꯄꯥꯏꯔꯛꯄ ꯃꯇꯝꯗ ꯐꯨꯔꯨꯞꯀꯤ ꯑꯄꯨꯟꯕ ꯁꯛꯇꯝ ꯉꯥꯛꯄ, ꯆꯥꯎꯈꯠꯂꯣꯟꯒꯤ ꯃꯥꯏꯀꯩꯗ ꯈꯨꯃꯥꯡ ꯆꯥꯎꯁꯤꯟꯍꯟꯗꯨꯅ ꯁꯦꯟꯃꯤꯠꯂꯣꯟꯒꯤ ꯐꯤꯕꯝ ꯐꯕ ꯑꯃꯗꯤ ꯇꯪꯗꯨ ꯂꯩꯇꯥꯕ ꯑꯣꯏꯔꯛꯀꯅꯤ ꯍꯥꯏꯕꯒꯤꯗꯃꯛ ꯃꯤꯌꯥꯝꯅ ꯃꯈꯣꯏꯒꯤ ꯃꯐꯝꯗ ꯊꯥꯖꯕ ꯊꯝꯗꯨꯅ ꯂꯥꯛꯂꯤ꯫ ꯄꯣꯂꯤꯇꯤꯀꯦꯜ ꯄꯥꯔꯇꯤꯁꯤꯡꯒꯤ ꯑꯥꯏꯗꯤꯌꯣꯂꯣꯖꯤ ꯑꯃꯁꯨꯡ ꯄ꯭ꯔꯤꯟꯁꯤꯄꯜ ꯇꯣꯉꯥꯟ ꯇꯣꯉꯥꯟꯕ ꯑꯣꯏꯔꯕꯁꯨ ꯄꯥꯟꯗꯝꯗꯤ ꯃꯥꯟꯅꯕ ꯉꯥꯛꯇꯅꯤ꯫ ꯄꯣꯂꯤꯇꯤꯀꯦꯜ ꯄꯥꯔꯇꯤꯁꯤꯡꯒꯤ ꯄꯥꯟꯗꯝꯗꯤ ꯃꯤꯌꯥꯝꯒꯤ ꯑꯅꯤꯡꯕ ꯑꯄꯥꯝꯕꯁꯤꯡ ꯊꯕꯛꯇ ꯑꯣꯟꯊꯣꯛꯄ, ꯃꯤꯑꯣꯠ ꯃꯤꯅꯩ ꯂꯩꯇꯕ ꯃꯥꯟꯅꯕ ꯈꯨꯟꯅꯥꯏ ꯄꯨꯔꯛꯅꯕ ꯍꯣꯠꯅꯕꯅꯤ꯫ ꯄꯣꯂꯤꯇꯤꯁꯤꯌꯟꯁꯤꯡꯗꯤ ꯄꯦꯇ꯭ꯔꯣꯏꯇꯤꯖꯝ ꯑꯃꯁꯨꯡ ꯅꯦꯁꯅꯦꯂꯤꯖꯝꯒꯤ ꯏꯍꯨꯜ ꯏꯔꯣꯏꯅꯕ ꯑꯁꯦꯡꯕ ꯂꯨꯆꯤꯡꯕ ꯑꯣꯏꯒꯗꯕꯅꯤ꯫ ꯃꯁꯤꯗ ꯊꯥꯖꯕ ꯊꯝꯗꯨꯅ ꯃꯤꯌꯥꯝꯅ ꯆꯍꯤ 5-5 ꯈꯨꯗꯤꯡꯒꯤ ꯂꯦꯖꯤꯁꯂꯦꯇꯤꯚ ꯑꯦꯁꯦꯝꯕ꯭ꯂꯤ ꯀꯟꯁꯇꯤꯇ꯭ꯌꯨꯑꯦꯟꯁꯤ 60ꯗ ꯃꯤꯈꯜ ꯄꯥꯡꯊꯣꯛꯇꯨꯅ ꯃꯤꯍꯨꯠ 60 ꯈꯟꯗꯨꯅ ꯆꯍꯤ 5ꯒꯤ ꯍꯛ ꯄꯨꯝꯅꯃꯛ ꯁꯤꯟꯅꯗꯨꯅ ꯂꯩꯉꯥꯛꯂꯣꯟꯒꯤ ꯊꯧꯒꯥꯏ ꯄꯥꯡꯕ ꯃꯇꯝꯗ ꯃꯔꯩꯕꯥꯛ ꯑꯃꯗꯤ ꯃꯤꯌꯥꯝꯒꯤ ꯌꯥꯏꯐꯅꯕ ꯍꯣꯠꯅꯕꯒꯤ ꯃꯍꯨꯠꯇ ꯃꯈꯣꯏ ꯈꯔꯈꯛꯀꯤ ꯑꯃꯗꯤ ꯏꯃꯨꯡ ꯃꯅꯨꯡ ꯃꯔꯤ ꯃꯇꯥ ꯈꯪꯅ ꯆꯥꯟꯅꯕ ꯑꯃꯗꯤ ꯃꯤꯆꯪ ꯁꯪꯒ ꯂꯩꯕ ꯃꯤꯑꯣꯏ ꯈꯨꯖꯣꯛ ꯈꯔꯒꯤ ꯄꯨꯀꯩ ꯂꯟꯒꯩ ꯆꯣꯟꯅꯕ ꯍꯣꯠꯅꯕꯅ ꯃꯈꯣꯏꯒꯤ ꯃꯁꯛ ꯑꯣꯏꯗꯨꯅ ꯂꯥꯛꯂꯤ꯫ ꯃꯁꯤꯅ ꯃꯔꯝ ꯑꯣꯏꯔꯒ ꯃꯤꯌꯥꯝꯅ ꯃꯈꯣꯏꯗ ꯊꯥꯖꯕ ꯊꯝꯂꯨꯕ ꯄꯥꯔꯇꯤ ꯑꯃꯗꯤ ꯄꯣꯂꯤꯇꯤꯁꯤꯌꯟꯁꯤꯡꯒꯤ ꯃꯐꯝꯗ ꯂꯩꯔꯛꯈꯤꯕ ꯊꯥꯖꯕꯁꯤꯡ ꯅꯣꯡꯃ ꯅꯣꯡꯃꯒꯤ ꯃꯥꯡꯁꯤꯜꯂꯛꯂꯤꯕꯅꯤ꯫ ꯑꯗꯨꯕꯨ ꯃꯅꯤꯄꯨꯔ ꯗꯤꯃꯣꯀ꯭ꯔꯦꯁꯤ ꯆꯠꯄ ꯏꯟꯗꯤꯌꯥꯒꯤ ꯁꯔꯨꯛ ꯑꯃ ꯑꯣꯏꯔꯨꯕꯗꯒꯤ ꯗꯤꯃꯣꯀ꯭ꯔꯦꯁꯤꯗ ꯊꯥꯖꯕ ꯊꯝꯗꯨꯅ ꯂꯩꯉꯥꯛ ꯄꯊꯥꯞꯀꯤ ꯀꯥꯡꯂꯣꯟꯒꯤ ꯃꯅꯨꯡꯗ ꯖꯦꯅꯦꯔꯦꯜ ꯏꯂꯦꯛꯁꯟꯗ ꯄꯥꯝꯗ ꯄꯥꯝꯗ ꯁꯔꯨꯛ ꯌꯥꯗꯨꯅ ꯆꯍꯤ 5ꯒꯤ ꯍꯛ ꯁꯤꯟꯅꯕꯗ ꯁꯔꯨꯛ ꯌꯥꯗꯨꯅ ꯂꯩꯔꯛꯈꯤꯕ ꯑꯗꯨ ꯄꯣꯂꯤꯇꯤꯁꯤꯌꯟꯁꯤꯡꯅ ꯃꯤꯌꯥꯝꯒꯤ ꯃꯥꯌꯣꯛꯇ ꯂꯩꯔꯛꯈꯤꯕꯒꯤ ꯁꯔꯨꯛ ꯑꯃ ꯑꯣꯏꯅ ꯍꯧꯈꯤꯕ ꯆꯍꯤ 2023ꯒꯤ ꯃꯦ 3ꯗꯒꯤ ꯃꯤꯔꯩꯕꯥꯛ ꯃꯆꯥ ꯏꯂꯤꯒꯦꯜ ꯏꯃꯤꯒ꯭ꯔꯦꯟꯠꯁꯤꯡ, ꯆꯤꯟ ꯀꯨꯀꯤ ꯖꯣ ꯅꯥꯔꯀꯣ ꯇꯦꯔꯣꯔꯤꯁꯠꯁꯤꯡꯅ ꯃꯤꯇꯩ ꯃꯤꯌꯥꯝꯒꯤ ꯃꯊꯛꯇ ꯂꯥꯟꯗꯥꯗꯨꯅ ꯋꯥꯔ ꯀ꯭ꯔꯥꯏꯝ ꯆꯠꯊꯗꯨꯅ ꯂꯝ ꯈꯨꯗꯨꯝ ꯆꯟꯅꯕ ꯍꯣꯠꯅꯔꯛꯄ ꯆꯍꯤ 2 ꯃꯄꯨꯡ ꯐꯥꯖꯤꯜꯂꯛꯂꯦ꯫ ꯃꯅꯤꯄꯨꯔ ꯊꯨꯒꯥꯏꯅꯕ ꯆꯠꯊꯔꯛꯈꯤꯕ ꯂꯣꯏꯈꯝ ꯅꯥꯏꯗꯕ ꯋꯥꯔ ꯀ꯭ꯔꯥꯏꯝ ꯑꯁꯤꯗ ꯂꯝꯗꯝ ꯑꯁꯤꯗ ꯂꯩꯔꯤꯕ ꯄꯣꯂꯤꯇꯤꯀꯦꯜ ꯄꯥꯔꯇꯤ ꯑꯃꯗꯤ ꯂꯨꯆꯤꯡꯕꯁꯤꯡꯅ ꯀꯔꯤꯁꯨ ꯇꯧꯕ ꯉꯝꯗꯅ ꯎꯆꯤ ꯃꯈꯨꯜꯗ ꯆꯪꯗꯨꯅ ꯂꯩꯔꯤꯕꯁꯤ ꯀꯔꯤ ꯃꯔꯝꯒꯤꯅꯣ? ꯃꯔꯩꯕꯥꯛ ꯑꯃꯁꯨꯡ ꯃꯤꯌꯥꯝꯒꯤ ꯄꯨꯟꯁꯤ ꯀꯟꯅꯅꯕ ꯄꯣꯂꯤꯇꯤꯀꯦꯜꯒꯤ ꯑꯣꯏꯕ ꯂꯥꯟꯖꯪ ꯆꯠꯊꯕꯁꯨ ꯉꯝꯗꯕ ꯑꯃꯗꯤ ꯃꯈꯣꯏ ꯃꯈꯣꯏꯒꯤ ꯄꯥꯔꯇꯤꯒꯤ ꯌꯥꯝꯂꯕ ꯋꯥꯔꯀꯔꯁꯤꯡ ꯊꯥꯗꯣꯛꯇꯨꯅ ꯃꯥꯌꯣꯛꯅꯕ ꯂꯥꯟꯊꯦꯡ ꯆꯠꯊꯕꯁꯨ ꯂꯩꯇꯕꯅ ꯃꯈꯣꯏꯒꯤ ꯃꯐꯝꯗ ꯃꯔꯩꯕꯥꯛ ꯅꯨꯡꯁꯤꯕꯒꯤ ꯏꯍꯨꯜ ꯂꯩꯇꯦ ꯍꯥꯏꯕꯅꯤ꯫ ꯃꯈꯣꯏꯁꯤꯡ ꯑꯁꯤ ꯃꯔꯩꯕꯥꯛ ꯅꯤꯡꯕ, ꯃꯤꯌꯥꯝꯕꯨ ꯅꯨꯡꯁꯤꯕ ꯁꯥꯕ ꯑꯁꯦꯡꯕ ꯄꯣꯂꯤꯇꯤꯁꯤꯌꯟ ꯑꯃꯠꯇ ꯅꯠꯇꯦ ꯍꯥꯏꯕꯁꯤ ꯃꯌꯦꯛ ꯁꯦꯡꯅ ꯈꯪꯕ ꯉꯝꯂꯦ꯫ ꯃꯁꯤꯅ ꯃꯔꯝ ꯑꯣꯏꯔꯒ ꯃꯤꯌꯥꯝꯅ ꯃꯈꯣꯏꯒꯤ ꯃꯥꯌꯣꯛꯇ ꯂꯩꯔꯛꯂꯤꯕꯒꯤ ꯃꯔꯝ ꯑꯣꯏꯔꯛꯂꯤꯕ ꯑꯁꯤ ꯂꯥꯏꯕꯛ ꯊꯤꯕꯅꯤ꯫ ꯄꯣꯂꯤꯇꯤꯀꯦꯜ ꯄꯥꯔꯇꯤꯁꯤꯡꯒꯤ ꯃꯔꯛꯇ ꯃꯔꯩꯕꯥꯛꯀꯤ ꯑꯣꯏꯕ ꯏꯁꯨꯁꯤꯡꯗ ꯀꯣꯑꯣꯄꯔꯦꯁꯟ ꯄꯤꯅꯕꯒꯤ ꯃꯍꯨꯠꯇ ꯑꯃꯒ ꯑꯃꯒꯒꯤ ꯃꯔꯛꯇ ꯍꯨꯟꯅ ꯉꯥꯡꯅꯕꯒꯤ ꯆꯤꯟ ꯀꯥꯡꯖꯩ ꯆꯠꯊꯗꯨꯅ ꯃꯤꯌꯥꯝ ꯑꯃꯗꯤ ꯃꯔꯩꯕꯥꯛ ꯅꯨꯡꯁꯤꯕ ꯁꯥꯕꯗ ꯍꯥꯂꯦꯡꯕ ꯂꯩꯇ꯭ꯔꯤ꯫ ꯃꯈꯣꯏꯒꯤ ꯅꯥꯠꯀꯤ PRꯗ ꯃꯤꯌꯥꯝꯅ ꯑꯃꯨꯛꯀ ꯄꯪꯊꯕ ꯇꯥꯔꯕꯗꯤ ꯂꯩꯕꯥꯛ ꯑꯁꯤꯒꯤ ꯑꯄꯨꯟꯕ ꯁꯛꯇꯝ ꯀꯩꯗꯧꯅꯨꯡꯗ ꯉꯥꯛꯄ ꯉꯝꯂꯣꯏ꯫ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯗ ꯄꯣꯂꯤꯇꯤꯁꯤꯌꯟꯁꯤꯡꯅ ꯍꯦꯟꯅ ꯀꯤꯅꯤꯡꯉꯥꯏ ꯑꯣꯏꯔꯛꯂꯤ꯫ ꯃꯅꯤꯄꯨꯔꯒꯤ ꯃꯤꯌꯥꯝꯅ ꯏꯂꯦꯛꯁꯟ ꯄꯥꯡꯊꯣꯛꯇꯨꯅ ꯈꯟꯈꯤꯕ ꯃꯤꯍꯨꯠꯁꯤꯡꯒꯤ ꯃꯔꯛꯇ ꯃꯤꯌꯥꯝꯅ ꯂꯩꯅꯕ ꯍꯣꯠꯅꯗ꯭ꯔꯕꯗꯤ, ꯃꯈꯣꯏꯅ ꯄꯨꯅꯤꯡꯕ ꯃꯥꯏꯀꯩꯗ ꯄꯨꯅꯕ ꯍꯣꯠꯅꯕꯗ ꯌꯥꯗꯨꯅ ꯂꯩꯔꯕꯗꯤ ꯂꯩꯕꯥꯛꯀꯤ ꯁꯛꯇꯝ ꯑꯁꯤ ꯃꯤꯌꯥꯝꯒꯤ ꯄꯨꯟꯁꯤ ꯀꯟꯕ ꯉꯝꯒꯅꯤ ꯊꯥꯖꯗꯦ꯫ ꯄꯣꯂꯤꯇꯤꯁꯤꯌꯥꯟꯁꯤꯡꯅ ꯃꯤꯌꯥꯝꯒꯤ ꯊꯥꯖꯕ ꯃꯥꯡꯂꯛꯂꯕꯗꯤ ꯄꯣꯂꯤꯇꯤꯁꯤꯌꯥꯟ ꯂꯩꯉꯥꯛꯄ ꯂꯩꯕꯒꯤ ꯋꯥꯍꯟꯊꯣꯛ ꯂꯩꯇꯕꯒ ꯄꯥꯡꯈꯛ ꯑꯣꯏꯔꯦ ꯍꯥꯏꯅ ꯂꯩꯉꯥꯛꯅ ꯑꯃ, ꯃꯤꯌꯥꯝꯅ ꯑꯃ, ꯑꯅꯤꯡ ꯑꯅꯤꯡꯕꯗ ꯃꯅꯤꯡ ꯇꯧꯔꯛꯇꯨꯅ ꯂꯣ ꯂꯩꯇꯕ ꯁ꯭ꯇꯦꯠꯀ ꯄꯥꯡꯈꯛꯅꯔꯛꯀꯅꯤ꯫ ꯍꯧꯖꯤꯛ ꯊꯣꯛꯂꯤꯕ ꯆꯍꯤ 2 ꯐꯥꯖꯤꯜꯂꯛꯂꯕ ꯏꯔꯥꯡ ꯑꯁꯤꯗ ꯄꯣꯂꯤꯇꯤꯁꯤꯌꯥꯟꯁꯤꯡꯅ ꯂꯧꯔꯤꯕ ꯊꯧꯗꯥꯡꯗ ꯃꯤꯌꯥꯝꯅ ꯈꯝ ꯊꯦꯡꯅ ꯄꯦꯟꯗꯕ ꯂꯩꯔꯛꯈꯤꯕꯗꯒꯤ ꯄꯣꯂꯤꯇꯤꯁꯤꯌꯥꯟꯁꯤꯡꯅ ꯉꯥꯡꯕ ꯋꯥꯐꯝꯁꯤꯡ ꯃꯤꯌꯥꯝꯅ ꯃꯋꯥ ꯂꯧꯗꯕꯒꯤ ꯐꯤꯕꯝꯗ ꯂꯩꯔꯛꯄꯗꯒꯤ ꯃꯈꯣꯏꯁꯤꯡ ꯎꯕꯗ ꯇꯤꯜ ꯍꯧꯕꯒꯤ ꯊꯥꯛꯇ ꯂꯩꯔꯛꯂꯤꯕ ꯑꯁꯤꯅ ꯃꯔꯝ ꯑꯣꯏꯔꯒ ꯃꯤꯌꯥꯝꯒ ꯃꯔꯤ ꯇꯠꯅꯕ ꯐꯤꯕꯝꯗ ꯂꯩꯔꯛꯂꯤꯕꯁꯤ ꯑꯐꯕ ꯈꯨꯗꯝꯅꯤ ꯂꯧꯗꯦ꯫